ꯕꯥꯔꯗꯦ ꯂꯥꯛꯄꯅꯦ, ꯑꯗꯨꯕꯨ ꯂꯝꯕꯤꯗ ꯎ ꯈꯔ ꯐꯩꯖꯜ ꯂꯩꯔꯝꯗꯅ ꯑꯃꯨꯛ ꯊꯠ ꯂꯩꯔꯦ꯫ ꯑꯩꯈꯣꯏꯒꯤ ꯗ꯭ꯔꯥꯏꯚꯔꯁꯤꯁꯨ, ꯑꯩꯈꯣꯏ ꯔꯣꯀꯤ ꯗ꯭ꯔꯥꯏꯚꯔꯁꯤꯁꯨ꯫ ꯍꯥꯏ꯫ ꯀꯦꯛꯇꯣ ꯑꯩꯈꯣꯏ ꯉꯁꯤꯗꯤ ꯑꯩꯈꯣꯏ ꯀꯝꯊꯤꯅ ꯑꯣꯏꯅ ꯀꯛꯎꯔꯒꯦ꯫ BSPꯒꯤ, ꯃꯌꯥꯝ ꯊꯦꯡꯉꯃꯤꯅ꯫ BSPꯒꯤ ꯀꯦꯛꯇꯣ꯫ ꯑꯗꯣ ꯉꯁꯤꯒꯤ ꯀꯩꯅꯣꯁꯤꯗꯤ ꯑꯩꯈꯣꯏ ꯇ꯭ꯔꯥꯐꯤꯛꯅꯁꯨ ꯌꯥꯝ ꯋꯥꯅ ꯇꯧꯕꯤꯔꯦꯕ, ꯃꯅꯤꯄꯨꯔꯒꯤ ꯇ꯭ꯔꯥꯐꯤꯛꯁꯤꯡꯕꯨꯁꯨ ꯌꯥꯝꯅ ꯔꯦꯁꯄꯦꯛ ꯇꯧꯖꯔꯤ ꯍꯥꯏꯇꯥꯔꯦ, ꯇꯥꯃꯤꯜ ꯗꯤꯔꯦꯛꯇꯔꯒꯤ ꯃꯥꯏꯀꯩꯗꯒꯤ꯫ ꯑꯗꯣ ꯃꯌꯥꯝ ꯌꯦꯡꯕꯤꯌꯨ, ꯍꯧꯖꯤꯛ ꯑꯩꯈꯣꯏ ꯖꯥꯝ ꯂꯩꯁꯦ꯫ ꯃꯣꯏꯅ ꯑꯩ ꯏꯅꯥꯎꯒꯤ ꯉꯁꯤ DSP ꯊꯣꯏꯊꯣꯏꯒꯤ ꯑꯗꯨꯒꯨꯝꯂꯕ ꯉꯁꯤꯒꯤ ꯕꯥꯔꯗꯦ, ꯃꯥꯏ ꯃꯄꯣꯛ ꯅꯨꯃꯤꯠꯅ ꯂꯥꯛꯄꯗ ꯃꯌꯥꯝ ꯃꯥꯒꯤ ꯉꯁꯤ ꯁꯦꯂꯦꯕ꯭ꯔꯦꯁꯟ ꯑꯃ ꯄꯥꯡꯊꯣꯛꯏ꯫ ꯑꯗꯣ ꯉꯁꯤ ꯑꯩꯈꯣꯏꯒꯤꯁꯦ ꯕꯥꯔꯗꯦ ꯆꯠꯄꯅꯦ, ꯑꯗꯣ ꯑꯩꯈꯣꯏꯒꯤ ꯂꯝꯕꯤ ꯈꯨꯗꯣꯡꯆꯥꯗꯕ ꯈꯔ ꯂꯩꯕꯅ ꯃꯔꯝ ꯑꯣꯏꯔꯒ ꯑꯩꯈꯣꯏꯒꯤ ꯍꯧꯖꯤꯛꯁꯦ ꯑꯩꯈꯣꯏꯒꯤ ꯇ꯭ꯔꯥꯐꯤꯛ ꯖꯥꯝ ꯂꯩꯔꯦ꯫ ꯒꯥꯔꯤꯁꯨ ꯌꯥꯝ ꯆꯤꯜꯂꯦ, ꯉꯁꯤ ꯇꯤꯆꯔ ꯗꯦ ꯅꯨꯃꯤꯠꯁꯨ ꯑꯣꯏꯕꯅꯤꯅ꯫ ꯑꯗꯣ ꯃꯈꯥ ꯇꯥꯕ ꯚꯤꯗꯤꯑꯣꯗꯤ ꯃꯌꯥꯝ ꯀꯣꯟꯅ ꯃꯊꯪ ꯌꯧꯔꯀꯥꯟꯗ ꯑꯣꯏꯅ ꯎꯠꯂꯛꯑꯒꯦ꯫ ꯍꯧꯖꯤꯛ DSP ꯊꯣꯏꯊꯣꯏꯒꯤ ꯃꯅꯥꯛ ꯌꯧꯁꯤꯜꯂꯛꯀꯗꯧꯔꯦ꯫ ꯃꯌꯥꯝ ꯑꯩꯈꯣꯏ ꯆꯪꯖꯔꯤꯕ ꯃꯐꯝ ꯑꯁꯤ ꯋꯥꯔꯣꯏ ꯒꯥꯔꯗꯦꯟꯅꯤ꯫ ꯋꯥꯔꯣꯏ꯫ ꯌꯥꯝ ꯐꯖꯔꯦ꯫ ꯋꯥꯕꯨ꯫ ꯑꯩꯈꯣꯏꯒꯤ ꯅꯨꯄꯤ ꯅꯨꯄꯥ ꯎꯅꯐꯝꯗ ꯀꯩꯒꯤ ꯋꯥꯔꯣꯏꯁꯤꯟ ꯄꯨꯔꯛꯄ ꯃꯐꯝ ꯍꯥꯏꯇꯥꯔꯦ꯫ ꯑꯗꯨꯒꯨꯝꯂꯕ ꯌꯥꯝꯅ ꯃꯅꯤꯄꯨꯔꯒꯤ ꯇꯣꯉꯥꯟꯕ ꯂꯩꯃꯔꯥꯝ ꯍꯥꯏꯅ ꯈꯪꯅꯔꯤꯕ ꯃꯐꯝ ꯑꯁꯤꯗ ꯌꯥꯝꯅ ꯑꯗꯨ ꯂꯧꯕꯨꯛ ꯎꯔꯦ, ꯑꯗꯨꯒ ꯋꯥꯍꯣꯡ ꯑꯁꯥꯕ ꯑꯅꯤ ꯑꯃꯁꯨ ꯎꯏ꯫ ꯑꯗꯨꯒꯤ ꯒꯥꯔꯤ ꯈꯥꯝꯕꯁꯨ ꯑꯗꯨꯝ ꯅꯥꯀꯟ ꯊꯧꯖꯤꯜꯂꯣ꯫ ꯃꯌꯥꯝ ꯌꯦꯡꯉꯣ, ꯃꯐꯝꯗꯨ ꯐꯖꯗ꯭ꯔꯦ ꯌꯦꯡꯉꯣ꯫ ꯒꯥꯔꯤꯗ ꯑꯩꯈꯣꯏꯒꯤ ꯋꯥꯍꯣꯡꯒꯤ ꯂꯥꯕ ꯑꯃ ꯃꯥꯜꯂꯦ꯫ ꯃꯕꯥꯅꯤꯁꯦ ꯔꯣꯃꯥꯟꯁ ꯅꯠꯇ꯭ꯔꯒ ꯔꯣꯃꯥꯟꯁ ꯑꯦꯂꯥꯏꯁ ꯔꯣꯃꯥꯟ ꯇꯧꯔꯤ ꯍꯥꯏꯇꯥꯔꯦ꯫ ꯑꯗꯨꯒ ꯃꯌꯥꯝ ꯌꯦꯡꯉꯣ, ꯑꯩꯈꯣꯏꯒꯤ ꯄꯩꯁꯥ ꯄꯥꯏꯕ ꯉꯥꯛꯇꯒꯤ ꯒꯥꯔꯤ ꯃꯥꯜꯂꯦ ꯈꯥꯝꯃꯤꯁꯦ꯫ ꯃꯥꯡꯗ ꯇꯣꯏꯂꯦꯠ ꯑꯃꯁꯨ ꯂꯩꯔꯦ꯫ ꯃꯌꯥꯝꯁꯤ ꯂꯥꯛꯄ ꯃꯇꯝꯗ ꯑꯩꯈꯣꯏꯒꯤ ꯇꯣꯏꯂꯦꯠꯀꯤ ꯈꯨꯗꯣꯡꯆꯥꯕ ꯊꯝꯃꯦ ꯍꯥꯏꯇꯥꯔꯦ꯫ ꯑꯗꯣ ꯌꯥꯝ ꯊꯤꯅ ꯑꯗꯣ ꯃꯁꯥ ꯌꯥꯝ ꯐꯕ ꯅꯨꯄꯥ ꯑꯃ ꯈꯜꯂ ꯊꯣꯛꯂꯛꯏ꯫ ꯁꯦꯒꯥꯛꯇ ꯒꯥꯔꯤꯗꯤ ꯇꯣꯡ ꯃꯥꯜꯂꯦ ꯃꯥꯏꯁꯦ꯫ ꯃꯌꯥꯝ ꯌꯦꯡꯁꯤꯀꯣ ꯃꯥꯏꯁꯦ꯫ ꯑꯩꯈꯣꯏꯒꯤ ꯀꯩꯅꯣ ꯁꯥꯕꯅꯦ꯫ ꯑꯗꯨꯒꯨꯝꯂꯕ ꯌꯥꯝꯅ ꯑꯩꯈꯣꯏꯒꯤ ꯌꯥꯝꯅ ꯇꯦꯂꯦꯟꯇꯦꯠ ꯑꯣꯏꯕ ꯃꯐꯝꯅꯦ ꯍꯥꯏꯇꯥꯔꯦ꯫ ꯌꯥꯝꯅ ꯍꯥꯎ, ꯍꯥꯎ, ꯍꯥꯎ꯫ ꯑꯣ, ꯑꯗꯨ ꯌꯥꯝꯅ ꯐꯖꯔꯦ, ꯌꯥꯝ ꯐꯖꯔꯦ ꯃꯐꯝꯁꯦ꯫ ꯑꯗꯨ ꯑꯦꯂꯦꯛꯁ ꯑꯥ ꯂꯩꯔꯦ꯫ ꯃꯈꯥ ꯇꯥꯕ ꯁ꯭ꯄꯣꯠꯇꯤ꯫ ꯁꯦꯒꯥꯛꯇ ꯒꯥꯔꯤ ꯂꯤꯠꯄ ꯃꯌꯥꯝꯁꯤ ꯎꯕꯗ꯫ ꯗ꯭ꯔꯥꯏꯚꯔꯗꯤ ꯅꯪ ꯀꯩꯝꯇ꯫ ꯀꯃꯥꯏꯅ ꯇꯧ ꯌꯧꯈꯤꯕꯁꯦ, ꯀꯩ ꯋꯥꯈꯜ ꯈꯟꯒꯦ? ꯌꯥꯝ ꯋꯥꯅ ꯂꯥꯛꯑꯦ꯫ ꯌꯥꯝ ꯋꯥꯅ? ꯅꯪ ꯌꯧꯁꯜꯂꯝꯃꯦ꯫ ꯅꯪꯗꯤ ꯀꯩꯅꯣ ꯍꯤꯡꯉꯝꯃꯤꯕ ꯍꯥꯏꯁꯦ? ꯑꯩꯗꯤ ꯍꯤꯡꯉꯝꯃꯤꯅ꯫ ꯅꯪ ꯅꯃꯤꯡꯗꯣ ꯀꯩꯕ ꯑꯝꯇ ꯍꯥꯏꯔꯝꯃꯣ꯫ ꯔꯣꯖꯥꯠ꯫ ꯔꯥꯖꯥꯠ꯫ ꯇ꯭ꯔꯖꯥꯟ꯫ ꯑꯣꯀꯦ, ꯑꯣꯀꯦ, ꯇ꯭ꯔꯖꯥꯟꯒꯤꯗꯃꯛꯇ ꯃꯌꯥꯝ ꯂꯥꯏꯛ ꯅꯝꯕꯤꯌꯨ꯫ ꯃꯐꯝ ꯌꯧꯁꯜꯂꯦ꯫ ꯍꯜꯂꯣ ꯒꯥꯏꯁ, ꯉꯁꯤ ꯑꯩ ꯏꯅꯥꯎ DSP ꯊꯣꯏꯊꯣꯏꯒꯤ ꯕꯥꯔꯗꯦꯒꯤ ꯑꯩꯈꯣꯏꯒꯤ ꯄ꯭ꯔꯣꯒꯥꯝ ꯌꯥꯎꯕ ꯂꯥꯛꯄꯅꯦ꯫ ꯑꯗꯣ ꯃꯥꯒꯤ ꯕꯥꯔꯗꯦꯁꯦ ꯃꯅꯨꯡꯗ ꯆꯪꯁꯤꯜꯂꯒ ꯃꯌꯥꯝ ꯀꯃꯥꯏ ꯀꯃꯥꯏꯅ ꯇꯧꯒꯦ, ꯑꯗꯣ ꯀꯅꯥ ꯀꯅꯥ ꯂꯩꯒꯦ ꯍꯥꯏꯕꯗꯣ ꯃꯌꯥꯝ ꯃꯤꯠꯌꯦꯡ ꯇꯥꯃꯤꯟꯅꯁꯤ꯫ ꯑꯗꯨꯒ ꯅꯨꯡꯉꯥꯏ ꯅꯨꯡꯉꯥꯏꯇꯦ ꯍꯥꯏꯕꯗꯣ ꯀꯃꯦꯟꯗ ꯍꯥꯏꯔꯝꯃꯣ꯫ ꯃꯅꯨꯡꯗ ꯀꯅꯥ ꯀꯅꯥ ꯂꯩꯒꯦ ꯑꯃꯁꯨꯡ ꯀꯃꯥꯏ ꯀꯃꯥꯏꯅ ꯇꯧꯒꯦ ꯍꯥꯏꯕꯗꯣ ꯃꯌꯥꯝ ꯚꯤꯗꯤꯑꯣꯁꯤꯅ ꯃꯈꯥ ꯇꯥꯅ ꯑꯩ ꯂꯝꯖꯤꯡꯒꯦ꯫ ꯃꯌꯥꯝ ꯃꯇꯨꯡ ꯏꯟꯅꯔꯣ꯫ ꯃꯌꯥꯝ ꯃꯅꯨꯡꯗ ꯀꯅꯥ ꯀꯅꯥ ꯂꯩꯒꯦ ꯍꯥꯏꯕꯗꯣ ꯍꯥꯏꯐꯦꯠ꯫ ꯕꯨꯠꯀ ꯂꯩꯔꯝꯅꯤꯀꯣ꯫ ꯃꯌꯥꯝ ꯊꯣꯡꯒꯤ ꯃꯆꯥ ꯑꯝꯇꯪ ꯍꯥꯡꯗꯣꯛꯆꯒꯦꯀꯣ꯫ ꯀꯜꯂꯦꯍꯦ꯫ ꯃꯆꯥ ꯅꯠꯇꯦ, ꯑꯆꯧꯕꯅꯦ꯫ ꯀꯦꯛ ꯀꯛꯄꯒꯤ ꯄ꯭ꯔꯣꯒ꯭ꯔꯥꯝꯁꯦ ꯂꯣꯏ ꯂꯩꯔꯝꯃꯦ ꯃꯌꯥꯝ ꯀꯣ꯫ ꯑꯩꯈꯣꯏꯅ ꯈꯤꯇꯪ ꯇ꯭ꯔꯥꯐꯤꯛ ꯖꯥꯝꯅ ꯃꯔꯝ ꯑꯣꯏꯔꯒ ꯑꯗꯣ ꯁꯤ ꯂꯩꯔꯦ꯫ ꯑꯩ ꯏꯅꯥꯎ ꯋꯥꯟ ꯑꯦꯟ ꯑꯣꯟꯂꯤ ꯃꯅꯤꯄꯨꯔꯒꯤ ꯅꯨꯄꯤ ꯀꯌꯥꯒꯤꯗꯃꯛ ꯂꯥꯏꯅ ꯖꯣꯏ ꯇꯧꯕ ꯅꯠꯇꯅ, ꯅꯨꯄꯤ ꯀꯌꯥꯒꯤꯗꯃꯛꯁꯨ ꯂꯥꯏꯅ ꯖꯣꯏ ꯇꯧꯕ DSP ꯊꯣꯏꯊꯣꯏ ꯋꯥꯟ ꯑꯦꯟ ꯏꯌꯥꯝꯕꯁꯦ꯫ ꯑꯣ, ꯑꯣ, ꯋꯥꯜꯂꯨ ꯕꯤꯂꯨ꯫ ಎಪ್ಪಣ್ಣಾಡಿಗೆಂದು ಕುಂದಕರ್ ಮರಕರಿಬೆಂದು ಹೈದರಾಬಾದ್ ಟಿಕೆಟ್ ಬಾತ್ ಕರವೆಂದು DSP ꯊꯣꯏꯊꯣꯏ ꯏꯟꯒꯦ ꯄꯥꯟꯗꯣ ꯋꯥꯜꯂꯤ꯫ ꯑꯇꯅꯥꯔ ꯀꯩꯌꯦꯟꯗꯣ ꯆꯥꯛꯈꯣꯡ ꯈꯔ ꯆꯥꯎꯔꯛꯀꯅꯤ ꯄꯥꯟꯗꯣ꯫ ꯑꯣ, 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 ꯑꯇꯅꯥꯔꯤ꯫ ꯑꯩ ꯄꯥꯏꯕꯤꯔꯝꯒꯦ꯫ ꯀꯩꯅꯣ, ꯀꯩꯅꯣ, ꯅꯩꯒꯥꯏꯔꯣꯁꯦ꯫ ꯍꯣꯏ, ꯏꯇꯥꯎ ꯔꯣꯀꯤ꯫ ꯐꯠ ꯅꯝꯖꯜꯂꯨ꯫ ꯅꯩꯔꯦ꯫ ꯃꯌꯥꯝ, ꯉꯁꯤꯒꯤ ꯕꯥꯔꯗꯦ ꯕꯣꯏꯒꯤ ꯀꯩꯅꯣ ꯈꯔ ꯇꯥꯁꯦ꯫ ꯑꯩꯈꯣꯏ ꯏꯅꯥꯎꯒꯤ, ꯑꯩꯈꯣꯏ DSP ꯁꯤ ꯂꯩꯔꯦ ꯃꯌꯥꯝ꯫ ꯑꯗꯣ ꯏꯅꯥꯎꯅ ꯑꯩ ꯅꯌꯥꯝꯕꯒꯤ, ꯏꯌꯥꯝꯕ ꯉꯁꯤ ꯂꯩꯔꯤꯕ ꯏꯅꯥꯎꯒꯤ, ꯑꯩꯈꯣꯏꯒꯤ ꯉꯁꯤ ꯂꯩꯔꯤꯕ ꯏꯅꯥꯎꯒꯤ ꯊꯃꯣꯏꯗ ꯂꯩꯕ ꯐꯤꯜꯗꯣ ꯁꯤꯌꯥꯔ ꯇꯧꯔꯣ ꯍꯥꯏꯇꯥꯔꯦ꯫ ꯌꯥꯝ ꯅꯨꯡꯉꯥꯏ ꯍꯥꯏꯇꯥꯔꯦ꯫ ꯉꯁꯤꯁꯦ ꯑꯩꯈꯣꯏ ꯏꯌꯥꯝꯕ ꯍꯣꯏ ꯑꯗꯒꯤ ꯏꯃꯥꯟꯅꯕ ꯃꯌꯥꯝ ꯇꯧꯔꯒ ꯑꯩꯈꯣꯏ ꯃꯐꯝꯁꯤꯗ ꯁꯨꯃꯥꯏꯅ ꯕꯥꯔꯗꯦ ꯑꯃ ꯁꯤꯟꯕ ꯉꯝꯕꯁꯦ ꯑꯗꯨꯛꯀꯤ ꯃꯇꯤꯛ ꯅꯨꯡꯉꯥꯏ꯫ ꯃꯌꯥꯝꯅ ꯑꯩꯅ ꯁꯨꯃꯥꯏꯅ ꯍꯥꯏꯖꯕ ꯃꯇꯝꯗ ꯍꯔꯥꯎ ꯍꯔꯥꯎꯅ ꯂꯥꯛꯄꯤꯕꯒꯤꯗꯃꯛꯇꯁꯨ ꯑꯗꯨꯛꯀꯤ ꯃꯇꯤꯛ ꯅꯨꯡꯉꯥꯏ꯫ ꯑꯩꯅ ꯍꯥꯏꯍꯧꯗꯕ ꯑꯗꯒꯤ ꯃꯇꯝꯁꯤꯅ ꯈꯨꯌꯧꯅꯃꯟꯕꯗꯒꯤ ꯇꯧꯗ ꯌꯥꯗꯕꯒꯤꯗꯤ ꯇꯧꯁꯟꯈ꯭ꯔꯕ ꯑꯗꯨꯒꯨꯝꯕ ꯏꯃꯥꯟꯅꯕ ꯃꯔꯨꯞ ꯃꯄꯥꯡꯁꯤꯡꯒꯤꯗꯤ ꯃꯇꯨꯡꯗ ꯆꯥꯎꯅ ꯑꯩ ꯁꯤꯟꯖꯒꯦ꯫ ꯄꯨꯂꯞ ꯑꯣꯏꯅ ꯃꯐꯝ ꯑꯃꯗ ꯄꯨꯂꯞ ꯑꯣꯏꯅ ꯄꯨꯟꯕ ꯉꯝꯕ ꯑꯣꯏꯁꯤ ꯍꯥꯏꯅ ꯑꯩ ꯃꯌꯥꯝ ꯃꯐꯝꯗ ꯍꯥꯏꯖꯔꯤ꯫ ꯃꯌꯥꯝꯅꯁꯨ ꯏꯅꯥꯎꯒꯤ ꯑꯩꯈꯣꯏ ꯇꯨꯡꯒꯤ ꯄꯨꯟꯁꯤꯗ ꯌꯥꯎꯍꯧꯗꯕ ꯏꯆꯤꯟ ꯏꯅꯥꯎꯁꯤꯡꯅ ꯄꯦꯟꯅꯕꯒꯤꯗꯃꯛꯇ ꯑꯩ ꯍꯌꯦꯡ ꯗꯦꯠ 6ꯁꯦ, ꯗꯦꯠ 6 ꯅꯨꯃꯤꯠꯇ ꯑꯩ ꯅꯨꯡꯗꯥꯡꯗ ꯏꯁꯩꯒꯤ ꯄ꯭ꯔꯣꯒ꯭ꯔꯥꯝ ꯑꯃ ꯁꯤꯜꯂꯦ꯫ ꯑꯗꯨ ꯃꯌꯥꯝ ꯑꯗꯨꯝ ꯂꯥꯛꯄꯤꯌꯨ꯫ ꯃꯐꯝꯅ ꯂꯝꯂꯣꯡ ꯈꯣꯡꯅꯥꯡꯈꯣꯡ ꯀ꯭ꯂꯕ ꯂꯝꯄꯥꯛꯇ ꯁꯤꯟꯖꯩ꯫ ꯏꯁꯩ ꯑꯗꯨ ꯃꯌꯥꯝ ꯄꯨꯂꯞ ꯑꯦꯟꯖꯣꯏ ꯇꯧꯃꯤꯟꯅꯁꯤ ꯍꯥꯏꯅ ꯃꯌꯥꯝꯗ ꯋꯥꯔꯧꯗꯅꯕ ꯍꯥꯏꯖꯔꯤ꯫ Thank you. ꯑꯗꯣ ꯏꯅꯥꯎꯒꯤ ꯇꯨꯡꯒꯤ ꯄꯨꯟꯁꯤꯗ ꯑꯩꯈꯣꯏ ꯃꯌꯥꯝꯅꯁꯨ, ꯚꯤꯌꯨꯋꯔꯁ ꯈꯨꯗꯤꯡꯃꯛꯅꯁꯨ ꯌꯥꯏꯐ ꯃꯪꯒꯣꯜ ꯄꯤꯕꯤꯔꯝꯃꯣ꯫ ꯍꯦꯟꯅ ꯍꯦꯟꯅ ꯏꯅꯥꯎꯅ ꯇꯧꯕ ꯊꯕꯛ ꯈꯨꯗꯤꯡꯃꯛꯇ ꯃꯥꯏ ꯄꯥꯛꯄ ꯑꯣꯏꯁꯅꯨ ꯍꯥꯏꯗꯨꯅ ꯋꯤꯁ ꯇꯧꯔꯝꯃꯣ꯫